ꯑꯍꯥꯟꯕꯃꯛꯇꯗ ꯃꯇꯝꯒꯤ ꯃꯅꯤꯄꯨꯔꯤ ꯋꯥꯔꯤ ꯌꯨꯇ꯭ꯌꯨꯕ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯁꯟꯗꯦ ꯁ꯭ꯄꯦꯁꯦꯜ ꯁꯣꯔꯠ ꯁ꯭ꯇꯣꯔꯤ ꯂꯥꯞꯅꯕ ꯌꯥꯔꯣꯏ꯫ ꯋꯥꯔꯤ ꯑꯁꯤꯕꯨ ꯏꯕꯤꯕ ꯏꯁꯣꯔꯤ ꯑꯀꯣꯏꯖꯝ꯫ ꯃꯌꯥꯝꯗ ꯈꯨꯠꯁꯤꯟꯅꯖꯔꯒꯦ, ꯄꯨꯟꯅ ꯇꯥꯃꯤꯟꯅꯁꯤ꯫ ꯊꯣꯏꯕꯤꯁꯅꯥ ꯁ꯭ꯀꯨꯜ ꯆꯠꯂꯨꯔꯒ ꯍꯜꯂꯛꯏ꯫ ꯌꯨꯝ ꯌꯧꯕꯒ ꯁ꯭ꯀꯨꯜ ꯍꯜꯂꯛꯄꯒꯤ ꯃꯐꯤ ꯃꯔꯣꯜ ꯑꯗꯣ ꯍꯣꯡꯗꯣꯛꯏ꯫ ꯑꯗꯨꯒ ꯋꯥꯁꯔꯨꯝꯗ ꯆꯪꯗꯨꯅ ꯐ꯭ꯔꯦꯁ ꯑꯣꯏꯔꯨꯔꯒ ꯆꯥꯛꯁꯪꯗ ꯆꯪꯉꯛꯇꯨꯅ ꯆꯔꯥ ꯋꯥꯜꯂꯤ꯫ ꯆꯥꯕ ꯂꯣꯏꯔꯒ ꯀꯣꯟꯁꯤꯡꯗꯨ ꯐꯦꯡꯗꯣꯛꯑꯒ ꯗ꯭ꯔꯣꯌꯤꯡ ꯔꯨꯝꯗ ꯐꯝꯗꯨꯅ ꯇꯤꯚꯤ ꯉꯥꯏꯍꯥꯛ ꯌꯦꯡꯉꯤ꯫ ꯇꯤꯚꯤ ꯌꯦꯡꯅ ꯌꯦꯡꯅ ꯃꯅꯥꯛꯇ ꯂꯩꯔꯤꯕ ꯈꯕꯔ ꯑꯗꯣ ꯍꯥꯏꯐꯦꯠ ꯌꯦꯡꯂꯨꯏ꯫ ꯈꯪꯍꯧꯗꯅ ꯃꯁꯥ ꯄꯨꯝꯕ ꯇꯨ ꯆꯨꯡꯈꯤ꯫ ꯄꯤꯔꯥꯡꯁꯨ ꯇꯞꯅ ꯆꯦꯟꯊꯔꯛꯏ꯫ "ꯑꯣ, ꯅꯪ ꯉꯁꯤꯗꯤ ꯃꯤꯌꯥꯝꯅ ꯄꯥꯝꯅꯕ ꯁꯛꯈꯪꯕ ꯍꯥꯏꯕꯗꯣ ꯑꯣꯏꯔꯦ꯫" ꯅꯤꯡꯁꯤꯡꯂꯛꯈꯤ ꯑꯗꯨꯉꯩꯒꯤ ꯍꯥꯏ ꯁ꯭ꯀꯨꯜꯒꯤ ꯊꯧꯗꯣꯛ ꯑꯃ꯫ ꯊꯣꯏꯕꯤꯁꯅꯥ ꯀꯥꯟꯆꯤꯄꯨꯔꯗ ꯂꯩꯕ IPS ꯁ꯭ꯀꯨꯜꯗ ꯀ꯭ꯂꯥꯁ 10 ꯇꯝꯂꯤꯕꯤ ꯅꯨꯄꯤ ꯃꯆꯥ ꯑꯃꯅꯤ꯫ ꯏꯆꯝ ꯆꯝꯖꯩ, ꯃꯁꯛ ꯌꯥꯝꯅ ꯐꯖꯕꯗꯤ ꯑꯣꯏꯗꯦ, ꯑꯗꯨꯕꯨ ꯍꯦꯛ ꯌꯦꯡꯕꯗ ꯌꯥꯝꯅ ꯅꯨꯡꯁꯤꯕ ꯃꯁꯛꯅꯤ꯫ ꯊꯣꯏꯕꯤꯁꯅꯥ ꯁ꯭ꯀꯨꯜ ꯆꯠꯄꯗꯤ ꯕꯁꯇ ꯑꯗꯨꯝ ꯆꯠꯂꯤ꯫ ꯃꯍꯥꯛ ꯍꯥꯎꯁ ꯀꯦꯞꯇꯦꯟ ꯑꯃꯁꯨ ꯑꯣꯏꯔꯤ꯫ ꯊꯣꯏꯕꯤꯁꯅꯥ ꯃꯃꯥꯟꯅꯕꯤ ꯃꯌꯥꯝꯒ ꯂꯣꯏꯅꯅ ꯁ꯭ꯄꯣꯔꯠ ꯇꯧꯕꯩ ꯀꯣꯏꯆꯦꯟ ꯆꯦꯜꯂꯤ꯫ ꯇꯥꯟꯖꯥ ꯑꯗꯨꯗ ꯑꯉꯥꯡ ꯑꯃ ꯑꯅꯤ ꯃꯥꯒꯤ ꯃꯅꯥꯛꯇ ꯆꯦꯟꯁꯤꯜꯂꯛꯏ꯫ "ꯆꯦ, ꯆꯦ ꯊꯣꯏꯕꯤꯁꯅꯥ, ꯊꯣꯏꯕꯤꯁꯅꯥ꯫" "ꯀꯩ ꯂꯩꯔꯒꯦ? ꯀꯩ ꯍꯥꯏꯒꯦ?" "ꯗꯥ ꯆꯤꯡꯂꯦꯝꯕꯗꯣ꯫" ꯊꯣꯏꯕꯤꯁꯅꯥ, "ꯆꯤꯡꯂꯦꯝꯕ ꯀꯔꯤ ꯇꯧꯔꯒꯦ?" "ꯗꯥ ꯆꯤꯡꯂꯦꯝꯕꯗꯣ ꯃꯤ ꯐꯨꯅꯍꯧꯔꯦ꯫" "ꯑꯩ ꯉꯁꯥꯏꯅ ꯈꯪꯂꯕꯅꯦ, ꯑꯩꯗꯤ ꯄꯦꯜꯂꯦ ꯃꯁꯤ ꯑꯉꯥꯡꯁꯦ꯫ ꯑꯗꯣ ꯀꯥꯏꯗ ꯐꯨꯅꯍꯧꯔꯤꯅꯣ?" "ꯁ꯭ꯀꯨꯜ ꯀꯦꯝꯄꯁꯇ꯫" ꯊꯣꯏꯕꯤꯁꯅꯥ, "ꯑꯣ, ꯐꯔꯦ ꯐꯔꯦ, ꯅꯈꯣꯏ ꯆꯠꯂꯝꯃꯣ, ꯑꯩ ꯂꯥꯛꯑꯒꯦ꯫" ꯊꯣꯏꯕꯤꯁꯅꯥ ꯆꯦꯟꯈꯤ, ꯃꯥꯅ ꯇꯧꯔꯝꯕ ꯊꯕꯛ ꯑꯗꯣ ꯊꯥꯗꯣꯛꯂꯝꯂꯒ꯫ ꯊꯣꯏꯕꯤꯁꯅꯥ ꯂꯥꯞꯅ ꯎꯔꯦ, ꯆꯤꯡꯂꯦꯝꯕ ꯃꯤ ꯐꯨꯅꯔꯒ ꯂꯩꯔꯝꯕ ꯑꯗꯣ꯫ ꯆꯤꯡꯂꯦꯝꯕꯅ, ꯅꯪ ꯑꯗꯨꯃꯥꯏꯅ ꯍꯥꯏꯈꯤꯗ꯭ꯔꯣ?" ꯀꯤꯟꯅ ꯑꯅꯤ ꯑꯍꯨꯝ ꯊꯤꯟꯗꯠꯂꯤ꯫ "ꯑꯩꯒꯤ ꯅꯨꯡꯁꯤꯖꯕꯤ, ꯃꯥꯕꯨ ꯅꯣꯏꯅ ꯑꯗꯨꯝꯅ ꯇꯧꯕ ꯌꯥꯕ꯭ꯔꯣ?" ꯃꯇꯝ ꯑꯗꯣ ꯑꯌꯨꯛꯅꯤ, ꯁ꯭ꯄꯣꯔꯠ ꯑꯍꯥꯟꯕ ꯅꯨꯃꯤꯠꯅꯤ, ꯑꯣꯖꯥꯁꯨ ꯑꯃꯠꯇ ꯂꯥꯛꯇ꯭ꯔꯤ꯫ ꯊꯣꯏꯕꯤꯁꯅꯥ ꯆꯦꯟꯁꯤꯜꯂꯤ꯫ ꯊꯣꯏꯕꯤꯁꯅꯥꯅ, "ꯆꯤꯡꯂꯦꯝꯕ, ꯇꯣꯛꯑꯣ! ꯅꯣꯏ ꯀꯩꯗꯧꯔꯤꯒꯦ? ꯐꯨꯅꯕꯁꯦ ꯈꯥꯝꯃꯣ!" ꯑꯇꯣꯞꯄ ꯁꯥꯇ꯭ꯔꯁꯤꯡꯅꯁꯨ ꯈꯥꯝꯃꯤ꯫ ꯆꯤꯡꯂꯦꯝꯕ, "ꯃꯇꯨꯡꯗ ꯍꯥꯏꯌꯨ, ꯅꯣꯏ ꯑꯩꯅ ꯁꯤꯗꯒꯤ ꯍꯦꯟꯕ ꯊꯕꯛ ꯇꯧꯔꯛꯀꯅꯤ꯫ ꯆꯤꯡꯂꯦꯝꯕ!" ꯊꯣꯏꯕꯤꯁꯅꯥ ꯁꯥꯎꯅ ꯆꯤꯡꯂꯦꯝꯕꯗ ꯌꯦꯡꯂꯛꯏ꯫ ꯆꯤꯡꯂꯦꯝꯕ ꯊꯣꯏꯕꯤꯁꯅꯥ ꯁꯥꯎꯅ ꯌꯦꯡꯉꯛꯄ ꯑꯗꯨꯗ, "ꯆꯦ, ꯅꯪ ꯇꯧꯔꯤꯁꯦ ꯀꯔꯤꯅꯣ?" "ꯆꯦ, ꯑꯩ ꯌꯥꯝ ꯁꯥꯎꯅꯤꯡꯉꯦ꯫" "ꯀꯔꯤꯒꯤ ꯁꯥꯎꯅꯤꯡꯉꯤꯕ? ꯀꯔꯤꯒꯤ ꯃꯤ ꯐꯨꯅꯔꯤꯕꯅꯣ?" "ꯑꯩ ꯃꯔꯝꯗꯣ ꯍꯧꯖꯤꯛ ꯍꯥꯏꯈꯤꯔꯣꯏ꯫" "ꯑꯣ, ꯅꯪ ꯌꯥꯝ ꯐꯥꯎꯔꯦꯅꯦ ꯑꯗꯨꯗꯤ꯫ ꯑꯣꯖꯥꯗ ꯍꯥꯏꯔꯨꯔꯥ? ꯅꯪꯒꯤ ꯄ꯭ꯔꯣꯕ꯭ꯂꯦꯝ ꯈꯨꯗꯤꯡꯃꯛ ꯑꯩ ꯉꯁꯤ ꯐꯥꯎꯕ ꯑꯣꯖꯥꯗ ꯍꯥꯏꯗꯕꯅꯤꯀꯣ꯫ ꯑꯗꯨꯕꯨ ꯉꯁꯤꯗꯤ ꯑꯩ ꯁꯣꯏꯗꯅ ꯍꯥꯏꯔꯅꯤ꯫" ꯊꯣꯏꯕꯤꯁꯅꯥ ꯁꯥꯎꯅ ꯆꯠꯂꯤ꯫ ꯆꯤꯡꯂꯦꯝꯕ ꯑꯣꯖꯥꯗ ꯍꯥꯏꯈ꯭ꯔꯒꯅꯤ ꯄꯥꯈꯠꯄꯣꯏ ꯀꯔꯤꯕꯣꯏ ꯊꯣꯏꯕꯤꯁꯅꯥꯗꯒꯤ ꯃꯇꯨꯡ ꯏꯟꯅꯩ꯫ ꯆꯤꯡꯂꯦꯝꯕ, "ꯆꯦ, ꯍꯥꯏꯒꯅꯣꯕꯁꯦ, ꯆꯦ ꯊꯣꯏꯕꯤꯁꯅꯥ, ꯄ꯭ꯂꯤꯖ!" ꯊꯣꯏꯕꯤꯁꯅꯥ ꯆꯠꯂꯝꯕ ꯑꯗꯣ ꯂꯦꯞꯄꯤ꯫ ꯊꯣꯏꯕꯤꯁꯅꯥꯅ, "ꯑꯗꯣ ꯃꯔꯝꯗꯣ ꯀꯩꯒꯤꯅꯣ ꯍꯥꯏꯌꯣ, ꯀꯩꯒꯤ ꯃꯤ ꯐꯨꯅꯔꯤꯕꯅꯣ?" ꯆꯤꯡꯂꯦꯝꯕ, "ꯆꯦꯗ꯫" ꯋꯥ ꯍꯥꯏꯒꯦ ꯇꯧꯔꯤꯉꯩꯗ ꯑꯣꯖꯥ ꯃꯊꯪ ꯃꯊꯪ ꯂꯥꯛꯄ ꯍꯧꯔꯦ꯫ ꯊꯣꯏꯕꯤꯁꯅꯥ ꯑꯣꯖꯥꯁꯤꯡ ꯑꯗꯣ ꯃꯊꯪ ꯃꯊꯪ ꯂꯥꯛꯅꯕ ꯍꯧꯕꯗꯨꯗ ꯄꯥꯈꯠꯅ, "ꯂꯥꯛꯑꯣ, ꯅꯃꯥꯏ ꯅꯃꯤꯠꯇꯣ ꯏꯅ ꯂꯣꯏꯔꯦ, ꯂꯥꯛꯑꯣ, ꯑꯩ ꯗ꯭ꯔꯦꯁꯤꯡ ꯇꯧꯒꯦ꯫" ꯆꯤꯡꯂꯦꯝꯕ, "ꯍꯣꯏ꯫" ꯑꯁꯨꯝꯅ ꯀ꯭ꯂꯥꯁꯔꯨꯝ ꯑꯃꯗ ꯊꯣꯏꯕꯤꯁꯅꯥꯒ ꯆꯤꯡꯂꯦꯝꯕꯒ ꯂꯩꯔꯤ꯫ ꯁꯥꯇ꯭ꯔ ꯈꯔꯁꯨ ꯂꯩꯔꯤ꯫ ꯊꯣꯏꯕꯤꯁꯅꯥ ꯆꯤꯡꯂꯦꯝꯕꯒꯤ ꯃꯃꯥꯏ ꯇꯩꯊꯣꯛꯄꯤꯔꯤ, ꯑꯗꯨꯒ ꯍꯤꯗꯥꯛꯁꯨ ꯍꯥꯞꯄꯤꯔꯤ꯫ ꯆꯤꯡꯂꯦꯝꯕ ꯅꯣꯛꯐꯦꯠ ꯇꯧꯅ ꯊꯣꯏꯕꯤꯁꯅꯥꯗ ꯃꯨꯟꯅ ꯌꯦꯡꯖꯩ꯫ ꯆꯤꯡꯂꯦꯝꯕꯒꯤ ꯋꯥꯈꯜꯗ, "ꯑꯩꯅ ꯉꯁꯤ ꯇꯧꯔꯤꯕ ꯑꯁꯦ ꯅꯪꯕꯨ ꯅꯨꯡꯁꯤꯕꯒꯤꯅꯤꯀꯣ, ꯅꯪꯕꯨ ꯅꯇꯨ ꯅꯥꯝꯃ ꯐꯥꯎꯕ ꯁꯣꯛꯍꯟꯅꯤꯡꯗꯦ, ꯅꯪꯗꯤ ꯑꯩꯒꯤ ꯊꯋꯥꯏꯒꯤ ꯃꯅꯤꯅꯦ꯫" ꯑꯁꯨꯝꯅ ꯗ꯭ꯔꯦꯁꯤꯡ ꯇꯧꯕꯁꯨ ꯂꯣꯏꯔꯦ꯫ ꯊꯣꯏꯕꯤꯁꯅꯥꯅ, "ꯂꯣꯏꯔꯦ꯫ ꯑꯗꯣ ꯍꯌꯦꯡꯈꯩꯗꯤ ꯃꯤ ꯈꯠꯅꯒꯅꯨꯀꯣ꯫" ꯆꯤꯡꯂꯦꯝꯕꯅ, "ꯍꯣꯏ ꯆꯦ꯫" ꯊꯣꯏꯕꯤꯁꯅꯥ, "ꯐꯔꯦ ꯐꯔꯦ, ꯑꯗꯣ ꯅꯪ ꯇꯣꯔ ꯆꯟꯕ ꯌꯥꯎꯗꯣꯏ ꯅꯠꯇ꯭ꯔꯣ?" ꯆꯤꯡꯂꯦꯝꯕꯅ, "ꯆꯦꯗꯤ ꯌꯥꯎꯔꯣꯏꯗ꯭ꯔꯣ?" "ꯑꯩꯗꯤ ꯁꯤꯜꯂꯣꯏꯗ, ꯃꯌꯥꯝꯒꯤ ꯃꯇꯦꯡ ꯄꯥꯡꯒꯦ꯫" ꯆꯤꯂꯦꯝꯕꯅ, "ꯑꯁ, ꯍꯣꯏꯗ ꯆꯦ, ꯆꯦꯜꯂꯨꯔꯅꯨ, ꯋꯥꯅꯅꯕꯅꯤ꯫" ꯊꯣꯏꯕꯤꯁꯅꯥꯅ, "ꯑꯗꯨꯗꯤ ꯑꯩ ꯆꯠꯂꯒꯦꯀꯣ꯫" ꯆꯤꯡꯂꯦꯝꯕꯅ, "ꯍꯣꯏ꯫ ꯑꯗꯣ ꯆꯦ, ꯑꯣꯖꯥꯗ ꯍꯥꯏꯕꯤꯒꯅꯨꯀꯣ꯫" ꯊꯣꯏꯕꯤꯁꯅꯥꯅ, "ꯍꯥꯏꯔꯣꯏꯌꯦ ꯊꯣꯏꯕ꯫" ꯊꯣꯏꯕꯤꯁꯅꯥ ꯆꯠꯈ꯭ꯔꯦ꯫ ꯆꯤꯡꯂꯦꯝꯕ ꯁꯥꯎꯅ, "ꯍꯥ! ꯊꯣꯏꯕ, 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 ꯑꯩꯁꯦ ꯃꯥꯒꯤ ꯃꯅꯥꯎꯄꯥꯗꯧꯅ꯫ ꯚꯥꯏ, ꯂꯥꯛꯑꯣ, ꯊꯣꯛꯑꯁꯦ ꯑꯩꯈꯣꯏꯁꯨ꯫ ꯑꯗꯣ ꯆꯦ ꯊꯣꯏꯕꯤꯁꯅꯥꯁꯦ ꯐꯗꯤ ꯐꯖꯩꯍꯦ꯫" ꯆꯤꯡꯂꯦꯝꯕꯅ, "ꯐꯖꯕꯅꯦ꯫ ꯑꯗꯨꯕꯨꯗꯤ ꯅꯇꯩꯃ ꯑꯣꯏꯗꯣꯏꯅꯦ꯫" ꯑꯁꯨꯝꯅ ꯃꯈꯣꯏꯁꯨ ꯁ꯭ꯄꯣꯔꯠ ꯃꯐꯝ ꯑꯗꯨꯗ ꯆꯠꯈꯤ꯫ ꯆꯤꯡꯂꯦꯝꯕ ꯀ꯭ꯂꯥꯁ 8 ꯀꯥꯔꯤꯕ ꯁꯥꯇ꯭ꯔꯅꯤ꯫ ꯌꯥꯝꯅꯁꯨ ꯉꯥꯎꯁꯤꯟꯅꯩ꯫ ꯃꯥ ꯏꯁꯩꯁꯨ ꯌꯥꯝꯅ ꯄꯥꯝꯖꯩ꯫ ꯁ꯭ꯀꯨꯜ ꯍꯜꯂꯛꯂꯒ ꯂꯣꯟꯅ ꯏꯁꯩ ꯇꯝꯕ ꯆꯠꯂꯤ꯫ ꯃꯥꯅ ꯊꯣꯏꯕꯤꯁꯅꯥꯕꯨ ꯅꯨꯡꯁꯤꯖꯩ꯫ ꯃꯥꯒꯤ ꯏꯁꯩ ꯇꯝꯕꯒꯤ ꯄꯩꯁꯥ, ꯃꯃꯥ ꯃꯄꯥꯅ ꯁ꯭ꯀꯨꯜ ꯆꯠꯄꯗ ꯑꯆꯥꯄꯣꯠ ꯆꯥꯎꯅ ꯄꯤꯔꯛꯄ ꯄꯩꯁꯥ ꯑꯗꯨꯅ ꯇꯨꯡꯁꯤꯜꯂꯒ ꯏꯁꯩ ꯇꯝꯕ ꯆꯠꯂꯤ꯫ ꯀꯅꯥꯝꯇ ꯈꯪꯗꯦ ꯃꯥ ꯏꯁꯩ ꯇꯝꯃꯦ ꯍꯥꯏꯕ, ꯉꯥꯟꯕ ꯈꯛꯇꯅꯤ ꯈꯪꯂꯤꯕ꯫ ꯊꯣꯏꯕꯤꯁꯅꯥ ꯈꯕꯔ ꯑꯗꯣ ꯌꯦꯡꯂꯝꯕꯗꯒꯤ ꯐꯨꯛ ꯍꯧꯒꯠꯂꯒ ꯃꯥꯒꯤ ꯀꯥꯗ ꯆꯦꯟꯁꯤꯟꯈꯤ꯫ ꯑꯗꯨꯒ ꯐꯃꯨꯡꯗ ꯐꯝꯗꯨꯅ ꯍꯤꯛ ꯍꯤꯛ ꯂꯥꯎꯅ ꯀꯞꯄꯤ꯫ ꯑꯗꯨꯒ ꯇꯞꯅ ꯃꯆꯤꯟꯗꯁꯨ ꯁꯣꯜꯂꯤ, "ꯑꯩ ꯅꯪꯕꯨ ꯌꯥꯝꯅ ꯎꯅꯤꯡꯉꯤ꯫" ꯂꯩꯃꯁꯨ ꯊꯣꯏꯕꯤꯁꯅꯥꯒꯤ ꯃꯅꯥꯛꯇ ꯄ꯭ꯔꯞ ꯄ꯭ꯔꯞ ꯂꯥꯛꯏ꯫ ꯂꯩꯃꯅ, "ꯊꯣꯏ, ꯅꯪꯕꯨ ꯀꯥꯏ ꯂꯩꯒꯦꯅꯦ ꯏꯕꯦꯝꯃ?" ꯊꯣꯏꯕꯤꯁꯅꯥ ꯃꯃꯥꯒꯤ ꯈꯣꯟꯖꯦꯜ ꯇꯥꯔꯛꯄꯗ ꯃꯃꯥꯏ ꯃꯃꯤꯠꯇꯣ ꯋꯥꯁꯔꯨꯝꯗ ꯊꯨꯅ ꯇꯥꯊꯣꯛꯏ꯫ ꯂꯩꯃꯅ, "ꯀꯩꯅꯣꯝ ꯌꯦꯡꯉꯨ ꯂꯥꯎꯅꯦ꯫" ꯊꯣꯏꯕꯤꯁꯅꯥꯅ, "ꯀꯔꯤꯅꯣ ꯏꯃꯥ?" ꯂꯩꯃ ꯐꯃꯨꯡꯗ ꯇꯞꯅ ꯐꯝꯊꯩ, ꯑꯗꯨꯒ ꯃꯥꯒꯤ ꯐꯣꯟꯗꯨ ꯄꯨꯊꯣꯛꯏ, ꯑꯗꯨꯒ ꯐꯣꯇꯣ ꯑꯃ ꯎꯠꯂꯛꯏ꯫ ꯂꯩꯃꯅ, "ꯁꯤ ꯐꯖꯗ꯭ꯔꯣ ꯌꯦꯡꯉꯨ ꯂꯥꯎꯅꯦ ꯅꯨꯄꯥꯁꯦ꯫" ꯊꯣꯏꯕꯤꯁꯅꯥ ꯐꯣꯇꯣꯗꯣ ꯌꯦꯡꯉꯤ꯫ ꯊꯣꯏꯕꯤꯁꯅꯥ ꯁꯥꯎꯅ, "ꯁꯤ ꯀꯩꯗꯧ ꯍꯥꯏꯕꯅꯣ ꯏꯃꯥ?" ꯂꯩꯃꯅ, "ꯅꯣꯏ ꯏꯃꯥꯕꯣꯛꯅ ꯃꯣꯏꯒꯤ ꯃꯃꯥꯟꯅꯕꯤ ꯑꯃꯒꯤ ꯃꯆꯥꯅꯤ ꯍꯥꯏꯌꯦ꯫ ꯅꯨꯄꯥ ꯃꯆꯥꯗꯨꯅꯁꯨ ꯅꯪꯕꯨ ꯃꯁꯛ ꯃꯨꯟꯅ ꯈꯪꯉꯦꯅ ꯍꯥꯏꯌꯦ꯫ ꯑꯗꯨꯅ ꯏꯆꯦꯅ ꯑꯩꯉꯣꯟꯗ ꯋꯥ ꯑꯁꯦ ꯍꯧꯗꯣꯔꯛꯄꯅꯦ꯫ ꯅꯪ ꯅꯨꯄꯥ ꯃꯆꯥꯁꯤꯒ ꯁꯛ ꯈꯪꯅꯧꯀꯣ꯫" ꯊꯣꯏꯕꯤꯁꯅꯥꯅ, "ꯑꯩ ꯁꯤ ꯅꯨꯄꯥꯁꯤꯒ ꯁꯛ ꯈꯪꯅꯔꯒ ꯀꯔꯤ ꯇꯧ ꯍꯥꯏꯕꯅꯣ? ꯏꯃꯥ, ꯑꯩ ꯀꯌꯥꯔꯛꯅ ꯍꯥꯏꯈ꯭ꯔꯒꯦ, ꯑꯩ ꯌꯨꯝ ꯄꯥꯜꯂꯣꯏꯅ꯫" ꯂꯩꯃ ꯁꯥꯎꯔꯛꯏ, "ꯍꯦ, ꯃꯗꯨ ꯌꯥꯔꯣꯏꯅꯦ ꯅꯪꯕꯣ꯫ ꯊꯣꯏꯕꯤꯁꯅꯥꯅ, "ꯏꯃꯥ, ꯅꯨꯄꯤꯁꯦ ꯌꯨꯝ ꯄꯥꯟꯗ ꯌꯥꯗꯦꯅ ꯂꯩꯕ꯭ꯔꯣ?" ꯂꯩꯃꯅ, "ꯂꯩ, ꯅꯨꯄꯤꯗꯤ ꯌꯨꯝ ꯄꯥꯟꯒꯗꯕꯅꯤ꯫" ꯊꯣꯏꯕꯤꯁꯅꯥꯅ, "ꯏꯃꯥ, ꯏꯃꯥ ꯍꯣꯏꯅ ꯑꯩꯁꯦ ꯁꯤꯗ ꯑꯁꯨꯛ ꯌꯥꯝꯅ ꯂꯩꯍꯟꯅꯤꯡꯗ꯭ꯔꯤꯕꯁꯦ ꯀꯔꯤꯒꯤꯅꯣ?" ꯂꯩꯃꯅ, "ꯏꯕꯦꯝꯃ, ꯅꯪ ꯁꯤꯗ ꯂꯩꯍꯟꯅꯤꯡꯗꯕꯒꯤ ꯋꯥ ꯅꯠꯇꯦꯅꯦ꯫ ꯅꯪꯕꯨ ꯃꯐꯝ ꯆꯥꯕ ꯑꯃ ꯏꯃꯥꯅ ꯊꯝꯅꯤꯡꯉꯤꯅꯦ꯫" ꯊꯣꯏꯕꯤꯁꯅꯥ, "ꯌꯥꯔꯦ ꯏꯃꯥ, ꯋꯥ ꯃꯈꯥ ꯇꯥꯕꯤꯔꯅꯨ꯫" ꯂꯩꯃꯁꯨ ꯈꯪꯁꯥꯎ ꯁꯥꯎꯔꯛꯏ꯫ "ꯑꯣ, ꯌꯥꯔꯦ ꯌꯥꯔꯦ, ꯍꯟꯗꯛꯇꯤ ꯅꯪꯅ ꯌꯥꯒꯦ ꯌꯥꯎ, ꯌꯥꯔꯣꯏ ꯇꯣꯛꯎ꯫ ꯅꯪ ꯁꯣꯏꯗꯅ ꯅꯨꯄꯥꯁꯤꯒ ꯂꯨꯍꯣꯡꯅꯕ ꯁꯤꯟꯒꯅꯤ꯫ ꯏꯆꯦꯗꯁꯨ ꯅꯁꯥꯅ ꯌꯥꯔꯦꯅ ꯈꯨꯝꯈ꯭ꯔꯅꯤꯀꯣ ꯑꯩꯗꯤ꯫" ꯊꯣꯏꯕꯤꯁꯅꯥꯅ, "ꯏꯃꯥ, ꯏꯃꯥ, ꯑꯗꯨꯝꯅ ꯇꯧꯕꯤꯒꯅꯨ ꯏꯃꯥ, ꯏꯃꯥ꯫" ꯂꯩꯃ ꯁꯥꯎꯔꯒ ꯀꯥꯗꯒꯤ ꯊꯣꯛꯈꯤ꯫ ꯊꯣꯏꯕꯤꯁꯅꯥ ꯃꯈꯥꯗ ꯐꯝꯊꯔꯒ "ꯆꯤꯡꯂꯦꯝꯕ, ꯅꯪ ꯑꯃꯨꯛꯇꯗꯤ ꯑꯩꯒꯤ ꯏꯅꯥꯛꯇ ꯂꯥꯛꯑꯣ꯫ ꯑꯩ ꯌꯥꯝꯅ ꯋꯥꯔꯦ꯫ ꯀꯔꯤꯒꯤ ꯅꯪꯅ ꯑꯩꯕꯨ ꯑꯁꯨꯛ ꯋꯥꯍꯜꯂꯤꯕ? ꯅꯠꯇꯦ, ꯅꯠꯇꯦ, ꯑꯩꯅ ꯇꯧꯔꯤꯕꯁꯤ ꯀꯔꯤꯅꯣ? ꯃꯈꯣꯏꯒꯗꯤ ꯇꯣꯔꯕꯥꯟ ꯇꯣꯉꯥꯟ ꯇꯣꯉꯥꯜꯂꯦ꯫ ꯑꯃꯨꯛ ꯍꯟꯅ ꯅꯞꯁꯤꯟꯅꯕ ꯌꯥꯔꯔꯣꯏ꯫" ꯑꯃꯨꯛꯁꯨ ꯐꯃꯨꯡꯗ ꯍꯤꯞꯇꯨꯅ ꯇꯨꯃꯤꯟꯅ ꯑꯃꯨꯛ ꯂꯩ꯫ ꯃꯤꯠꯀꯤ ꯄꯤꯁꯨ ꯂꯦꯞꯄ ꯂꯩꯇꯅ ꯆꯦꯟꯊꯔꯛꯏ꯫ ꯍꯧꯈ꯭ꯔꯕ ꯊꯧꯗꯣꯛꯁꯤꯡ ꯑꯗꯣ ꯃꯤꯠꯃꯥꯡꯗ ꯎꯔꯤ꯫ "ꯊꯣꯏꯕ!" ꯆꯤꯡꯂꯦꯝꯕꯅ, "ꯑꯁ, ꯊꯣꯏꯕ ꯀꯧꯔꯛꯀꯅꯨ ꯍꯥꯏꯕ ꯅꯠꯇ꯭ꯔꯣ?" ꯊꯣꯏꯕꯤꯁꯅꯥꯅ, "ꯑꯦ, ꯑꯗꯨꯗꯤ ꯀꯩ ꯀꯧꯗꯣꯏꯕ?" ꯆꯤꯡꯂꯦꯝꯕꯅ, "ꯃꯤꯡ ꯑꯗꯨꯝ ꯀꯧꯔꯛꯎ, ꯅꯨꯡꯁꯤꯕꯤ꯫" ꯊꯣꯏꯕꯤꯁꯅꯥ, "ꯀꯔꯤꯕ ꯍꯧꯖꯤꯛꯀꯤꯗꯣ?" "ꯑꯁ, ꯃꯤꯡ ꯑꯗꯨꯝ ꯀꯧꯔꯛꯑꯣ ꯍꯥꯏꯕ꯫" ꯊꯣꯏꯕꯤꯁꯅꯥꯅ, "ꯂꯥꯁꯀꯤꯗꯣ?" ꯆꯤꯡꯂꯦꯝꯕꯅ, "ꯇꯥꯍꯧꯗ꯭ꯔꯕꯣ?" ꯊꯣꯏꯕꯤꯁꯅꯥꯅ, "ꯁꯥꯎꯔꯕꯣ? ꯑꯗꯣ ꯆꯦ, ꯑꯩ ꯉꯁꯤ ꯆꯦꯗ ꯋꯥ ꯑꯝꯇ ꯍꯥꯏꯒꯦ꯫" ꯊꯣꯏꯕꯤꯁꯅꯥꯅ, "ꯍꯥꯏꯌꯨ ꯀꯩꯅꯣ?" "ꯀꯣꯟꯅ ꯍꯥꯏꯔꯒꯦ ꯆꯦ, ꯆꯦꯅ ꯑꯃꯨꯛ ꯁꯥꯎꯔꯛꯀꯅꯤ꯫" "ꯑꯩꯗꯤ ꯀꯩꯒꯤ ꯁꯥꯎꯗꯣꯏꯕ? ꯁꯥꯎꯔꯣꯏꯌꯦ, ꯍꯥꯏꯔꯛꯑꯣ꯫" "ꯆꯦ, ꯅꯪ ꯍꯟꯗꯛ 12 ꯊꯥꯗꯣꯏꯁꯦ ꯂꯥꯏꯔꯤꯛ ꯀꯌꯥꯝ ꯄꯥꯔꯒꯦ? ꯅꯪꯗꯤ ꯀꯌꯥꯝ ꯄꯥꯔꯒꯦ? ꯀ꯭ꯂꯥꯁ 10 ꯑꯦꯛꯖꯥꯝꯁꯦ ꯈꯔ ꯂꯨꯕꯅꯤꯀꯣ꯫" "ꯍꯣꯏꯕ, ꯑꯗꯣ ꯑꯩꯗꯤ ꯂꯥꯏꯔꯤꯛ ꯄꯥꯕꯁꯦ ꯌꯥꯗꯦ꯫" ꯊꯣꯏꯕꯤꯁꯅꯥꯅ, "ꯀꯩꯒꯤ?" "ꯂꯥꯏꯔꯤꯛ ꯄꯥꯒꯦ ꯇꯧꯔꯒꯅꯦ, ꯆꯦ ꯍꯦꯛꯇ ꯎꯔꯛꯏ꯫" ꯊꯣꯏꯕꯤꯁꯅꯥꯅ, "ꯑꯦ, ꯑꯁꯦꯡꯕꯅꯤ ꯆꯦ꯫ ꯆꯦ, ꯑꯩ ꯅꯪꯕꯨ ꯌꯥꯝꯅ ꯅꯨꯡꯁꯤꯌꯦ꯫" ꯉꯛꯅ ꯆꯤꯡꯂꯦꯝꯕꯗ ꯌꯦꯡꯉꯤ꯫ "ꯆꯦ, ꯆꯦ ꯅꯪꯁꯦ ꯑꯍꯥꯟꯕ ꯎꯕꯗ ꯑꯩꯅ ꯌꯥꯝꯅ ꯅꯨꯡꯁꯤꯔꯨꯔꯦ꯫ ꯆꯦꯒꯤ ꯋꯥꯉꯥꯡ ꯁꯉꯥꯡ, ꯆꯦꯒꯤ ꯏꯆꯝ ꯆꯝꯕꯤ ꯅꯇꯧꯗꯨꯗ ꯑꯩꯅ ꯆꯦꯕꯨ ꯅꯨꯡꯁꯤꯔꯨꯔꯦ꯫ ꯑꯗꯨꯕꯨ ꯆꯦ, ꯑꯩꯕꯨꯗꯤ ꯂꯥꯟꯅ ꯂꯧꯒꯅꯨꯀꯣ꯫ ꯑꯗꯣ ꯆꯦ, ꯑꯩꯅ ꯃꯤ ꯐꯨꯅꯔꯤꯕꯗꯣ ꯆꯦꯒꯤ ꯃꯔꯝꯒꯤꯅꯦ꯫" ꯊꯣꯏꯕꯤꯁꯅꯥ ꯇꯞꯅ, "ꯊꯣꯏꯕ꯫" ꯆꯤꯡꯂꯦꯝꯕꯅ, "ꯆꯦ, ꯆꯦ ꯍꯣꯏꯒꯤ ꯀ꯭ꯂꯥꯁꯀꯤ ꯃꯤꯅ ꯆꯦ ꯅꯪꯁꯦ ꯊꯤ ꯊꯤꯅ ꯆꯩ꯫ ꯃꯗꯣ ꯑꯩ ꯇꯥꯕ ꯉꯝꯗꯦ꯫ ꯆꯦꯕꯨ ꯃꯣꯏꯅ ꯌꯥꯝꯅ ꯎꯁꯤꯠꯇꯦ꯫ ꯑꯗꯨꯅ ꯃꯣꯏꯅ ꯍꯥꯏꯅꯕꯁꯤꯡꯗꯣ ꯑꯩ ꯇꯥꯕ ꯉꯝꯗꯦ꯫ ꯑꯗꯨꯅ ꯆꯦ, ꯑꯩꯅ ꯃꯤ..." ꯋꯥ ꯍꯥꯏꯅ ꯍꯥꯏꯅ ꯆꯤꯡꯂꯦꯝꯕ ꯊꯣꯏꯕꯤꯁꯅꯥꯗ ꯌꯦꯡꯂꯨꯏ꯫ ꯊꯣꯏꯕꯤꯁꯅꯥ ꯃꯤꯠꯂꯨ ꯄꯤꯔꯥꯡ ꯆꯤꯟꯊꯗꯨꯅ ꯂꯩꯔꯝꯃꯤ꯫ ꯊꯣꯏꯕꯤꯁꯅꯥꯅ, "ꯊꯣꯏꯕ, ꯅꯪꯁꯦ ꯀꯩꯒꯤ ꯑꯩꯕꯨ ꯅꯨꯡꯁꯤꯔꯤꯕꯅꯣ?" ꯆꯤꯡꯂꯦꯝꯕꯅ, "ꯏꯁ, ꯁꯤꯕꯨ ꯑꯩꯅꯔꯣ? ꯃꯊꯟꯇ ꯐꯥꯎꯖꯔꯛꯄ ꯏꯍꯨꯜꯁꯤꯕꯣ?" "ꯐꯔꯦ, ꯅꯪ ꯂꯥꯏꯔꯤꯛ ꯀꯟꯅ ꯄꯥꯎꯀꯣ꯫ ꯉꯁꯤꯅ ꯑꯔꯣꯏꯕꯅꯦ, ꯃꯊꯪ ꯊꯥꯗꯗꯤ ꯄ꯭ꯔꯤ ꯑꯦꯛꯖꯥꯝꯅꯤ, ꯑꯗꯨꯅ ꯂꯥꯏꯔꯤꯛ ꯀꯟꯅ ꯄꯥꯎꯀꯣ꯫" ꯆꯤꯡꯂꯦꯝꯕ, "ꯑꯗꯣ ꯄꯥꯎꯈꯨꯝꯗꯣ ꯄꯤꯔꯝꯃꯣ꯫" ꯊꯣꯏꯕꯤꯁꯅꯥꯅ, "ꯄꯤꯔꯝꯒꯦ꯫ ꯑꯗꯣ ꯋꯥꯈꯜꯗꯣ ꯍꯦꯟꯅ ꯈꯟꯖꯤꯟꯒꯅꯨꯀꯣ꯫ ꯍꯣꯏ, ꯑꯩꯁꯨ ꯅꯪꯕꯨ ꯌꯥꯝꯅ ꯅꯨꯡꯁꯤꯌꯦ꯫ ꯑꯗꯣ ꯆꯠꯂꯁꯤꯔꯥ?" ꯆꯤꯡꯂꯦꯝꯕꯅ, "ꯍꯣꯏ, ꯑꯗꯣ ꯑꯦꯛꯖꯥꯝ ꯂꯣꯏꯔꯀꯥꯟꯗ ꯅꯣꯏ ꯊꯧꯕꯥꯜꯗ ꯂꯥꯛꯇꯣꯏꯅꯤꯀꯣ?" ꯊꯣꯏꯕꯤꯁꯅꯥꯅ, "ꯍꯣꯏ, ꯂꯥꯛꯑꯣ꯫ ꯑꯗꯣ ꯅꯪꯅ ꯀꯥꯏꯗꯅꯣꯃ ꯂꯣꯟꯅ ꯆꯠꯂꯦ ꯍꯥꯏꯗꯨꯕꯨ ꯀꯥꯏꯗꯅꯣ?" ꯆꯤꯡꯂꯦꯝꯕꯅ, "ꯍꯧꯖꯤꯛꯇꯤ ꯆꯠꯇ꯭ꯔꯦꯗ, ꯃꯃꯥ ꯕꯕꯥꯍꯣꯏꯁꯨ ꯂꯣꯏ ꯈꯪꯉꯦ꯫" ꯊꯣꯏꯕꯤꯁꯅꯥꯅ, "ꯍꯣꯏ, ꯑꯗꯣ ꯀꯥꯏꯗ ꯆꯠꯂꯤꯅꯣ ꯍꯥꯏꯕ?" ꯆꯤꯡꯂꯦꯝꯕꯅ, "ꯏꯁꯩ ꯇꯝꯕ꯫" ꯊꯣꯏꯕꯤꯁꯅꯥꯅ, "ꯑꯣ, ꯑꯣ, ꯑꯉꯥꯡꯁꯦ ꯂꯣꯟꯅ ꯌꯥꯝꯅ ꯇꯧꯔꯝꯃꯤꯖꯥꯠꯅꯤꯅ, ꯑꯐꯥꯎꯕ ꯁꯤꯡꯒꯔ ꯑꯣꯏꯌꯨꯀꯣ꯫" ꯆꯤꯡꯂꯦꯝꯕꯅ, "ꯑꯗꯣ ꯑꯉꯥꯡꯗꯣ ꯍꯥꯏꯔꯛꯀꯅꯣꯕ ꯆꯦ꯫" ꯆꯦ ꯑꯃꯨꯛ ꯍꯥꯏꯔꯦꯅ ꯇꯧꯔꯤꯁꯦ꯫ "ꯑꯗꯣ ꯑꯉꯥꯡꯗꯣ ꯍꯥꯏꯔꯛꯀꯅꯣꯕ, ꯅꯠꯇ꯭ꯔꯗꯤ ꯑꯩ ꯁꯥꯎꯖꯅꯤ꯫" ꯊꯣꯏꯕꯤꯁꯅꯥ, ꯃꯁꯤꯗꯤ꯫" ꯑꯁꯨꯝꯅ ꯆꯤꯡꯂꯦꯝꯕꯒ ꯊꯣꯏꯕꯤꯁꯅꯥꯒ ꯁ꯭ꯀꯨꯜꯗꯒꯤ ꯇꯞꯅ ꯇꯞꯅ ꯊꯣꯛꯃꯤꯟꯅꯔꯛꯏ꯫ ꯆꯤꯡꯂꯦꯝꯕꯅ ꯊꯣꯏꯕꯤꯁꯅꯥꯒꯤ ꯒꯥꯔꯤ ꯐꯥꯕꯤ꯫ ꯊꯣꯏꯕꯤꯁꯅꯥ ꯒꯥꯔꯤꯗ ꯀꯥꯈꯠꯈꯤꯕꯗ ꯅꯣꯛꯐꯦꯠ ꯇꯧꯅ ꯂꯩꯍꯧꯏ꯫ ꯑꯁꯨꯝ ꯇꯧꯅ ꯅꯨꯃꯤꯠ ꯑꯗꯨꯗꯒꯤ ꯆꯤꯡꯂꯦꯝꯕ ꯑꯃꯗꯤ ꯊꯣꯏꯕꯤꯁꯅꯥ ꯑꯃꯅ ꯑꯃꯕꯨ ꯊꯃꯣꯏ ꯃꯁꯛ ꯈꯪꯅ ꯅꯨꯡꯁꯤꯅꯩ꯫ ꯆꯤꯡꯂꯦꯝꯕ ꯂꯥꯏꯔꯤꯛ ꯄꯥꯔꯝꯗꯕ ꯑꯗꯣ ꯊꯣꯏꯕꯤꯁꯅꯥꯅ ꯄꯥꯍꯜꯂꯤ꯫ ꯆꯤꯡꯂꯦꯝꯕꯅ ꯈꯪꯗꯕ ꯌꯥꯎꯔꯛꯄꯗ ꯐꯣꯟ ꯇꯧꯔꯒ ꯊꯣꯏꯕꯤꯁꯅꯥꯗ ꯍꯦꯛꯇ ꯍꯪꯉꯤ꯫ ꯑꯁꯨꯝ ꯇꯧꯅ ꯄ꯭ꯔꯤ ꯑꯦꯛꯖꯥꯝꯁꯨ ꯂꯣꯏꯈ꯭ꯔꯦ꯫ ꯆꯤꯡꯂꯦꯝꯕ ꯑꯦꯛꯖꯥꯝꯒꯤꯗꯃꯛꯇ ꯂꯥꯏꯔꯤꯛ ꯄꯥꯔꯤ꯫ ꯆꯤꯡꯂꯦꯝꯕꯒꯤ ꯃꯃꯥꯅ ꯃꯆꯥꯒꯤꯗꯃꯛ ꯁꯪꯒꯣꯝꯗꯨ ꯄꯨꯔꯒ ꯆꯪꯉꯛꯏ꯫ "ꯁꯦ ꯁꯦ, ꯋꯥꯔꯝꯂꯒꯅꯤ꯫ ꯑꯗꯨ ꯊꯣꯏꯕ, ꯅꯪꯕꯨ ꯁꯤꯗ ꯂꯩꯔꯒ ꯄꯥꯕꯁꯦ ꯍꯩꯅꯗ꯭ꯔꯗꯤ ꯁ꯭ꯀꯨꯜ ꯍꯣꯁꯇꯦꯜꯗ ꯂꯩꯒꯦꯔꯣ?" ꯆꯤꯡꯂꯦꯝꯕꯅ, "ꯃꯃꯥ, ꯑꯩ ꯍꯣꯁꯇꯦꯜꯗꯒ ꯂꯩꯅꯤꯡꯗꯦꯗ꯫ ꯍꯣꯁꯇꯦꯜ ꯂꯩꯕꯁꯦ ꯂꯥꯏꯔꯤꯛ ꯄꯥꯗꯦꯅ ꯉꯥꯟꯕꯅ ꯍꯥꯏꯔꯛꯑꯦ꯫ ꯉꯥꯟꯕꯁꯨ ꯂꯥꯏꯔꯤꯛ ꯄꯥꯕ ꯌꯥꯗꯦꯅ ꯃꯌꯨꯝꯗ ꯍꯧꯖꯤꯛꯇ ꯍꯜꯂꯛꯑꯦꯅ ꯐꯣꯟ ꯇꯧꯔꯛꯑꯦ꯫" "ꯐꯔꯦ ꯐꯔꯦ, ꯏꯆꯥꯕꯨ ꯀꯩ ꯏꯟꯖꯥꯡ ꯆꯥꯅꯤꯡꯒꯦ?" "ꯈꯪꯗꯦꯗ ꯃꯃꯥ, ꯃꯃꯥꯅ ꯆꯥꯅꯤꯡꯕ ꯑꯃ ꯊꯣꯡꯉꯣ, ꯑꯩꯒꯤꯗꯤ ꯑꯗꯨꯝ ꯌꯥꯏꯌꯦ꯫" ꯑꯁꯨꯝꯅ ꯃꯃꯥꯁꯨ ꯀꯥꯗꯨꯗꯒꯤ ꯊꯣꯛꯈ꯭ꯔꯦ꯫ ꯆꯤꯡꯂꯦꯝꯕ ꯒ꯭ꯌꯥꯟ ꯇꯥꯅ ꯂꯥꯏꯔꯤꯛ ꯄꯥꯔꯤ꯫ ꯑꯁꯨꯝꯅ ꯀ꯭ꯂꯥꯁ 10 ꯑꯃꯁꯨꯡ ꯀ꯭ꯂꯥꯁ 12ꯀꯤ ꯑꯦꯛꯖꯥꯝꯁꯨ ꯂꯣꯏꯈ꯭ꯔꯦ꯫ ꯆꯤꯡꯂꯦꯝꯕꯒ ꯊꯣꯏꯕꯤꯁꯅꯥꯒꯗꯤ ꯑꯗꯨꯝ ꯅꯨꯡꯁꯤꯅꯔꯤ꯫ ꯊꯣꯏꯕꯤꯁꯅꯥ ꯐꯣꯟ ꯔꯤꯡ ꯂꯥꯛꯄ ꯑꯗꯣ ꯃꯃꯤꯠꯇꯣ ꯇꯞꯅ ꯄꯥꯡꯊꯣꯔꯛꯏ, ꯑꯗꯨꯒ ꯐꯣꯟꯗꯨꯗ ꯌꯦꯡꯉꯤ꯫ ꯊꯣꯏꯕꯤꯁꯅꯥꯅ, "ꯍꯜꯂꯣ꯫" ꯂꯥꯏꯅꯥꯅ, "ꯍꯜꯂꯣ꯫" ꯊꯣꯏꯕꯤꯁꯅꯥ, "ꯀꯅꯥ?" ꯂꯥꯏꯅꯥ, "ꯑꯩꯅꯦ꯫" ꯊꯣꯏꯕꯤꯁꯅꯥꯅ, "ꯑꯩꯗꯤ?" ꯂꯥꯏꯅꯥꯅ, "ꯑꯩ ꯅꯝꯕꯔ ꯁꯦꯚ ꯇꯧꯗ꯭ꯔꯕꯣ ꯅꯪ?" ꯊꯣꯏꯕꯤꯁꯅꯥꯅ, "ꯂꯥꯏꯅꯥꯔꯣ?" ꯂꯥꯏꯅꯥꯅ, "ꯍꯣꯏ, ꯃꯥꯅꯦ꯫" ꯗꯥꯏꯅꯥ ꯊꯣꯏꯕꯤꯁꯅꯥꯒ ꯍꯥꯌꯔꯗ ꯄꯨꯜꯂꯛꯄ ꯃꯃꯥꯟꯅꯕꯤꯅꯤ꯫ ꯆꯤꯡꯂꯦꯝꯕꯒ ꯗꯥꯏꯅꯥꯒ ꯂꯩꯀꯥꯏ ꯄꯨꯜꯂꯤ꯫ ꯆꯤꯡꯂꯦꯝꯕꯒ ꯊꯣꯏꯕꯤꯁꯅꯥꯒꯒꯤ ꯃꯔꯝꯗ ꯃꯥꯅ ꯂꯣꯏꯅꯃꯛ ꯈꯪꯉꯤ꯫ ꯑꯗꯨꯕꯨ ꯗꯥꯏꯅꯥꯗꯤ ꯃꯌꯨꯝ ꯄꯥꯟꯈꯤꯕꯗꯒꯤ ꯊꯣꯏꯕꯤꯁꯅꯥꯒ ꯄꯥꯎ ꯀꯌꯥ ꯐꯥꯎꯔꯨꯗ꯭ꯔꯦ꯫ ꯊꯣꯏꯕꯤꯁꯅꯥꯅ, "ꯅꯨꯡꯉꯥꯏꯔꯤꯕꯣ ꯅꯪꯕꯣ?" ꯗꯥꯏꯅꯥꯅ, "ꯅꯨꯡꯉꯥꯏꯔꯤꯌꯦ꯫ ꯑꯗꯣ ꯅꯪꯕꯨ ꯑꯃꯗꯨꯕꯨ ꯄꯥꯎ ꯐꯥꯎꯅꯔꯤꯕꯣ?" ꯊꯣꯏꯕꯤꯁꯅꯥꯅ, "ꯐꯥꯎꯅꯗ꯭ꯔꯦ꯫" ꯗꯥꯏꯅꯥꯅ, "ꯀꯩꯒꯤ?" ꯊꯣꯏꯕꯤꯁꯅꯥꯅ, "ꯈꯪꯗꯦ ꯗꯥꯏꯅꯥ, ꯑꯩꯒꯤꯁꯨ ꯑꯁꯣꯏꯕ ꯌꯥꯝꯅ ꯂꯩꯌꯦ꯫" ꯗꯥꯏꯅꯥꯅ, "ꯁꯦ, ꯀꯞꯀꯅꯣ, ꯑꯗꯣ ꯃꯥꯕꯨ ꯍꯧꯖꯤꯛꯁꯨ ꯅꯨꯡꯁꯤꯔꯤꯕꯣ?" ꯊꯣꯏꯕꯤꯁꯅꯥꯅ, "ꯅꯨꯡꯁꯤꯔꯤꯌꯦ꯫ ꯑꯗꯣ ꯍꯧꯖꯤꯛꯇꯤ ꯃꯥꯒ ꯑꯩꯒ ꯊꯥꯛ ꯌꯥꯝꯅ ꯈꯦꯠꯅꯔꯦꯗ꯫" ꯗꯥꯏꯅꯥꯅ, "ꯀꯔꯤꯒꯤ?" "ꯃꯥꯗꯤ ꯑꯐꯥꯎꯕ ꯁꯩꯁꯛꯄ ꯑꯃ ꯑꯣꯏꯈ꯭ꯔꯦ꯫ ꯑꯩꯒ ꯃꯥꯒꯗꯤ ꯂꯝꯕꯤ ꯇꯣꯉꯥꯟ ꯇꯣꯉꯥꯜꯂꯦ꯫ ꯇꯣꯔꯕꯥꯟ ꯋꯥꯡꯃ ꯋꯥꯡꯃ ꯍꯥꯏꯕꯗꯣ ꯑꯣꯏꯔꯦ꯫" ꯗꯥꯏꯅꯥꯅ, "ꯑꯗꯨꯝꯅ ꯍꯥꯏꯒꯅꯨ, ꯀꯩꯒꯤ ꯑꯗꯨꯝꯅ ꯍꯥꯏꯔꯤꯕꯅꯣ?" ꯊꯣꯏꯕꯤꯁꯅꯥꯅ, "ꯈꯪꯗꯦ, ꯑꯩ ꯌꯥꯝꯅ ꯋꯥꯏ꯫" ꯗꯥꯏꯅꯥꯅ, "ꯑꯗꯣ ꯀꯩꯒꯤꯅꯣ ꯃꯥꯒ ꯂꯥꯞꯅꯈ꯭ꯔꯤꯕꯣ?" ꯊꯣꯏꯕꯤꯁꯅꯥꯅ, "ꯑꯩ ꯉꯁꯤ ꯐꯥꯎꯕꯗ ꯁꯤꯒꯤ ꯋꯥꯁꯦ ꯀꯅꯥꯝꯇꯗ ꯍꯥꯏꯗ꯭ꯔꯤ, ꯈꯪꯁꯨ ꯈꯪꯗ꯭ꯔꯤ꯫" ꯗꯥꯏꯅꯥꯅ, "ꯀꯩ ꯋꯥꯅꯣ?" ꯊꯣꯏꯕꯤꯁꯅꯥꯅ, "ꯑꯩꯁꯦ ꯃꯤꯌꯥꯝ ꯃꯃꯥꯡꯗ ꯃꯤꯃꯥꯡ ꯐꯝꯕ ꯍꯥꯏꯕꯗꯣ ꯑꯣꯏꯔꯦ꯫ ꯑꯩ ꯑꯩꯈꯣꯏ ꯑꯗꯨꯗꯒꯤ ꯅꯨꯄꯥ ꯑꯃꯅ ꯐꯥꯔꯒ ꯆꯦꯜꯂꯨꯔꯦ꯫ ꯅꯨꯄꯥ ꯑꯗꯨꯁꯨ ꯃꯆꯥ ꯑꯍꯨꯝ ꯂꯩꯔꯝꯃꯦ꯫ ꯃꯥꯒ ꯑꯩꯒ ꯃꯇꯝ ꯑꯗꯣ ꯌꯥꯝꯅ ꯁꯥꯎꯅꯩꯌꯦ꯫ ꯋꯥꯔꯤ ꯐꯥꯎꯕ ꯐꯖꯅ ꯁꯥꯟꯅꯗꯦ꯫" ꯗꯥꯏꯅꯥꯅ, "ꯑꯗꯣ ꯃꯥꯗꯤ ꯈꯪꯗ꯭ꯔꯣ?" ꯊꯣꯏꯕꯤꯁꯅꯥꯅ, "ꯈꯪꯉꯦ꯫ ꯑꯗꯣ ꯅꯨꯃꯤꯠꯇꯨꯗ ꯑꯩꯅ ꯂꯣꯟꯅ ꯏꯃꯥ ꯍꯣꯏꯗ ꯐꯣꯟ ꯇꯧꯔꯒ, ꯑꯩ ꯅꯨꯄꯥ ꯑꯃꯅ ꯐꯥꯔꯦ ꯍꯥꯏꯗꯨꯅ ꯏꯃꯥ ꯍꯣꯏꯗ ꯐꯣꯟ ꯇꯧꯔꯒ꯫" ꯀꯦꯁꯇꯨꯕꯨꯗꯤ ꯑꯩꯈꯣꯏꯅ ꯉꯝꯂꯦ꯫ ꯁꯤꯒꯤ ꯊꯧꯗꯣꯛꯁꯦ ꯀꯅꯥꯝꯇꯅ ꯈꯪꯗꯦ꯫ ꯑꯩꯅ ꯃꯉꯣꯟꯗ ꯍꯥꯏ, ꯃꯥꯅ ꯑꯩꯕꯨ ꯅꯨꯃꯤꯠꯇꯨꯗꯒꯤ ꯃꯥꯅ ꯑꯩꯉꯣꯟꯗ ꯂꯥꯞꯅ ꯆꯠꯈꯤ꯫ ꯑꯩꯅ ꯀꯣꯜ ꯇꯧꯔꯕꯁꯨ ꯃꯥꯅ ꯄꯥꯏꯔꯛꯇꯦ꯫ ꯀꯣꯜ ꯇꯧꯔꯁꯨ ꯍꯦꯛꯇ ꯀꯛꯂꯛꯑꯦ꯫ ꯑꯗꯨꯕꯨ ꯗꯥꯏꯅꯥ, ꯑꯩ ꯍꯧꯖꯤꯛꯁꯨ ꯅꯨꯄꯤ ꯑꯣꯏꯕꯤꯒꯤ ꯏꯀꯥꯏ ꯈꯨꯝꯅꯕꯗꯤ ꯃꯥꯡꯗ꯭ꯔꯤꯌꯦ꯫ ꯗꯥꯏꯅꯥꯅ, "ꯑꯣ, ꯑꯗꯣ ꯅꯨꯄꯥꯗꯤ ꯀꯝꯗꯧꯈ꯭ꯔꯦ?" "ꯅꯨꯄꯥ ꯑꯗꯣ ꯍꯧꯖꯤꯛꯁꯨ ꯖꯦꯜꯗ ꯂꯩꯔꯤꯌꯦ꯫" ꯗꯥꯏꯅꯥꯅ, "ꯑꯣ, ꯑꯗꯨ ꯊꯣꯏ, ꯅꯪ ꯂꯥꯟꯗꯤꯌꯦ, ꯃꯥꯁꯨ ꯂꯥꯟꯗꯦ꯫ ꯑꯗꯣ ꯑꯩ ꯍꯌꯦꯡ ꯅꯣꯏꯗ ꯂꯥꯛꯀꯦ, ꯑꯗꯨꯒ ꯋꯥꯔꯤ ꯄꯨꯝꯕꯗꯣ ꯅꯪꯉꯣꯟꯗ ꯍꯥꯏꯒꯦ, ꯅꯪ ꯍꯌꯦꯡ ꯐꯥꯎꯕꯗꯤ ꯉꯥꯏꯔꯣꯀꯣ꯫" ꯑꯁꯨꯝꯅ ꯗꯥꯏꯅꯥ ꯐꯣꯟ ꯊꯝꯈ꯭ꯔꯦ꯫ ꯅꯨꯃꯤꯠ ꯑꯗꯣ ꯇꯤꯚꯤꯗꯁꯨ ꯆꯤꯡꯂꯦꯝꯕ ꯎꯅꯕꯒꯤ ꯏꯟꯇꯔꯚ꯭ꯌꯨ ꯂꯥꯛꯏ꯫ ꯊꯣꯏꯕꯤꯁꯅꯥ ꯌꯦꯡꯗꯦ, ꯀꯞꯄꯒ ꯂꯩꯔꯤ꯫ ꯑꯁꯨꯝ ꯇꯧꯅ ꯅꯨꯃꯤꯠ ꯑꯗꯨꯁꯨ ꯍꯧꯈ꯭ꯔꯦ꯫ ꯗꯥꯏꯅꯥꯁꯨ ꯊꯣꯏꯕꯤꯁꯅꯥ ꯍꯣꯏꯗ ꯂꯥꯛꯏ꯫ ꯂꯩꯃꯒ ꯗꯥꯏꯅꯥꯒ ꯏꯃꯨꯡ ꯃꯅꯨꯡꯒꯤ ꯑꯣꯏꯕ ꯋꯥꯔꯤ ꯁꯥꯟꯅꯔꯤ꯫ ꯊꯣꯏꯕꯤꯁꯅꯥꯁꯨ ꯃꯈꯣꯏꯒꯤ ꯃꯔꯛꯇ ꯌꯥꯎꯗꯨꯅ ꯋꯥꯔꯤ ꯁꯥꯟꯅꯔꯤ꯫ ꯂꯩꯃꯅ, "ꯍꯩꯃꯥ, ꯑꯩꯗꯤ ꯏꯀꯥꯎ ꯍꯦꯛ ꯀꯥꯎꯏ꯫ ꯏꯕꯦꯝꯃ, ꯉꯥꯏꯍꯥꯛꯇ ꯐꯝꯃꯨꯀꯣ, ꯆꯥ ꯂꯣꯜꯂꯨꯈꯤꯒꯦ꯫" ꯗꯥꯏꯅꯥꯅ, "ꯍꯣꯏ ꯏꯃꯥ꯫" ꯊꯣꯏꯕꯤꯁꯅꯥ ꯃꯃꯥ ꯍꯦꯛ ꯆꯪꯈꯤꯕꯒ ꯇꯞꯅ, "ꯏꯇꯥ, ꯉꯁꯤꯗꯤ ꯐꯦꯁꯕꯨꯛꯇ ꯃꯥ ꯂꯨꯍꯣꯡꯗꯣꯔꯦꯅ ꯄꯥꯎ ꯌꯥꯎꯔꯛꯏ꯫" ꯗꯥꯏꯅꯥꯅ, "ꯃꯗꯣ ꯑꯔꯥꯟꯕ ꯄꯥꯎꯅꯦ꯫ ꯍꯌꯦꯡ ꯅꯕꯥꯅꯤ ꯋꯥꯔꯤ ꯁꯥꯟꯅꯧꯋꯣ꯫ ꯑꯩ ꯉꯔꯥꯡ ꯆꯤꯡꯂꯦꯝꯕꯒ ꯋꯥꯔꯤ ꯁꯥꯟꯅꯩꯌꯦ꯫ ꯑꯗꯣ ꯃꯥꯅ ꯅꯪꯕꯨꯁꯨ ꯌꯥꯝꯅ ꯎꯅꯤꯡꯉꯦ ꯍꯥꯏꯔꯛꯑꯦ꯫" ꯊꯣꯏꯕꯤꯁꯅꯥ ꯈꯔ ꯆꯤꯡꯂꯞꯅ, "ꯀꯔꯤ ꯃꯔꯝꯒꯤ ꯃꯥꯗꯤ?" ꯗꯥꯏꯅꯥꯅ, "ꯀꯔꯤꯒꯤ ꯄꯥꯈꯠꯂꯤꯅꯣ? ꯀꯔꯤꯒꯤ ꯆꯤꯡꯅꯔꯤꯕꯅꯣ?" ꯄꯤꯔꯥꯡꯁꯨ ꯂꯦꯞꯄ ꯂꯩꯇꯅ ꯆꯦꯟꯊꯔꯛꯏ꯫ "ꯑꯗꯣ ꯗꯥꯏꯅꯥ, ꯃꯥꯅ ꯑꯩꯁꯦ ꯌꯥꯝ ꯂꯥꯟꯅ ꯈꯜꯂꯝꯒꯅꯤꯀꯣ꯫ ꯑꯩ ꯃꯥꯒ ꯎꯅꯕꯒꯤ ꯄꯥꯡꯒꯜ ꯂꯩꯇ꯭ꯔꯦ꯫" ꯗꯥꯏꯅꯥꯅ, "ꯀꯔꯤꯒꯤ?" ꯊꯣꯏꯕꯤꯁꯅꯥ, "ꯃꯥꯒ ꯑꯩꯒꯗꯤ ꯊꯥꯛ ꯌꯥꯝꯅ ꯈꯦꯠꯅꯔꯦ꯫ ꯃꯥꯗꯤ ꯍꯧꯖꯤꯛ ꯍꯧꯖꯤꯛ ꯃꯤ ꯌꯥꯝꯅ ꯄꯥꯝꯅꯕ ꯑꯐꯥꯎꯕ ꯁꯩꯁꯛꯄ꯫ ꯑꯗꯨꯒ ꯑꯩꯅ꯫" ꯗꯥꯏꯅꯥꯅ, "ꯃꯗꯣ ꯑꯣꯏꯕ ꯌꯥꯔꯣꯏ꯫ ꯍꯌꯦꯡ ꯅꯕꯥꯅꯤ ꯎꯅꯧꯋꯣ, ꯑꯩ ꯐꯣꯟ ꯇꯧꯒꯦ ꯍꯧꯖꯤꯛ꯫" ꯑꯁꯨꯝꯅ ꯗꯥꯏꯅꯥꯅ ꯆꯤꯡꯂꯦꯝꯕꯗ ꯐꯣꯟ ꯇꯧꯏ꯫ ꯆꯤꯡꯂꯦꯝꯕ ꯊꯕꯛ ꯆꯤꯜꯂꯤ, ꯈꯔ ꯂꯩꯔꯒ ꯎꯅꯒꯦ ꯍꯥꯏꯗꯨꯅ ꯍꯥꯏꯔꯛꯏ꯫ ꯐꯣꯟ ꯊꯝꯈ꯭ꯔꯕ ꯃꯇꯨꯡꯗ ꯋꯥꯔꯤ ꯄꯨꯝꯕ ꯊꯣꯏꯕꯤꯁꯅꯥꯗ ꯑꯃꯨꯛ ꯇꯝꯃꯤ꯫ ꯊꯣꯏꯕꯤꯁꯅꯥꯅ, "ꯑꯩ ꯈꯪꯉꯦ, ꯃꯥꯅ ꯑꯩꯕꯨ ꯎꯅꯔꯣꯏ ꯍꯥꯏꯕ꯫" ꯗꯥꯏꯅꯥꯅ, "ꯁꯦ, ꯑꯗꯨꯝꯅ ꯍꯥꯏꯒꯅꯨ, ꯆꯤꯡꯂꯦꯝꯕ ꯑꯗꯣ꯫" ꯋꯥ ꯃꯈꯥ ꯇꯥꯒꯦ ꯇꯧꯔꯤꯉꯩꯗ ꯃꯃꯥ ꯂꯩꯃꯅ ꯆꯥ ꯄꯨꯔꯒ ꯂꯥꯛꯏ꯫ ꯃꯈꯣꯏ ꯑꯅꯤꯒꯤ ꯋꯥꯔꯤꯗꯨ ꯑꯗꯨꯋꯥꯏꯗ ꯑꯗꯨꯝ ꯂꯦꯞꯈꯤ꯫ ꯑꯁꯨꯝꯅ ꯋꯥꯔꯤ ꯀꯌꯥ ꯁꯥꯟꯅꯔꯒ ꯗꯥꯏꯅꯥꯁꯨ ꯃꯌꯨꯝꯗ ꯆꯠꯈ꯭ꯔꯦ꯫ ꯑꯁꯨꯝ ꯇꯧꯅ ꯅꯨꯃꯤꯠ ꯑꯗꯨꯁꯨ ꯍꯧꯈ꯭ꯔꯦ꯫ ꯆꯤꯡꯂꯦꯝꯕ ꯊꯕꯛ ꯆꯤꯟꯃꯟꯕꯗꯒꯤ ꯊꯣꯏꯕꯤꯁꯅꯥ ꯎꯅꯕ ꯐꯪꯗꯦ꯫ ꯊꯥ ꯑꯃꯃꯨꯛꯇꯤ ꯊꯣꯏꯕꯤꯁꯅꯥ ꯋꯥꯅ ꯈꯥꯡꯂꯤ꯫ ꯆꯤꯡꯂꯦꯝꯕꯁꯨ ꯃꯥꯒꯤ ꯊꯕꯛ ꯆꯤꯟꯕꯗꯨꯅ ꯊꯣꯏꯕꯤꯁꯅꯥ ꯎꯅꯤꯡꯂꯕꯁꯨ ꯈꯥꯡꯂꯤ꯫ ꯆꯤꯡꯂꯦꯝꯕ, ꯊꯣꯏ, ꯑꯩ ꯅꯪꯕꯨ ꯌꯥꯝꯅ ꯎꯅꯤꯡꯉꯦ꯫ ꯑꯗꯣ ꯑꯩꯒꯤ ꯊꯕꯛꯁꯦ ꯆꯤꯟꯃꯟꯕꯅ ꯅꯪꯕꯨ ꯎꯅꯤꯡꯂꯕꯁꯨ ꯎꯕ ꯉꯝꯗ꯭ꯔꯦ꯫ ꯁꯥꯎꯅꯨꯀꯣ꯫ ꯅꯣꯡꯃꯗꯤ ꯗꯥꯏꯅꯥ ꯏꯊꯥ ꯊꯥꯖꯗꯅ ꯐꯣꯟ ꯇꯧꯔꯛꯏ ꯊꯣꯏꯕꯤꯁꯅꯥꯗ꯫ ꯑꯗꯨꯒ ꯗꯥꯏꯅꯥ ꯍꯣꯏꯗ ꯀꯣꯏꯔꯛꯑꯣ ꯍꯥꯏꯗꯨꯅ ꯊꯣꯏꯕꯤꯁꯅꯥ ꯗꯥꯏꯅꯥ ꯍꯣꯏꯗ ꯆꯠꯂꯤ꯫ ꯋꯥꯔꯤ ꯉꯥꯏꯍꯥꯛ ꯁꯥꯟꯅꯔꯕ ꯃꯇꯨꯡꯗ ꯗꯥꯏꯅꯥꯅ, "ꯉꯥꯏꯍꯥꯛ ꯐꯝꯃꯝꯃꯨꯀꯣ, ꯑꯩ ꯆꯥ ꯂꯣꯜꯂꯨꯈꯤꯒꯦ꯫" ꯗꯥꯏꯅꯥ ꯆꯥ ꯂꯣꯟꯕ ꯆꯪꯈꯤ꯫ ꯊꯣꯏꯕꯤꯁꯅꯥ ꯗ꯭ꯔꯣꯌꯤꯡ ꯔꯨꯝꯗ ꯐꯝꯗꯨꯅ ꯂꯩꯍꯧꯏ꯫ ꯉꯥꯏꯍꯥꯛ ꯂꯩꯔꯒ ꯗ꯭ꯔꯣꯌꯤꯡ ꯔꯨꯝꯒꯤ ꯊꯣꯡ ꯑꯗꯣ ꯇꯞꯅ ꯍꯥꯡꯗꯣꯔꯛꯏ꯫ ꯈꯣꯡꯎꯞꯀꯤ ꯃꯈꯣꯜ ꯑꯗꯣ ꯃꯥꯒꯤ ꯊꯃꯣꯏꯗ ꯌꯩꯔꯔꯤ꯫ ꯊꯣꯏꯕꯤꯁꯅꯥ ꯄꯥꯈꯠꯄꯣꯏ ꯀꯔꯤꯕꯣꯏ ꯃꯃꯤꯠ ꯑꯗꯣ ꯆꯦꯠꯆꯦꯠ ꯎꯏꯁꯤꯜꯂꯤ꯫ ꯃꯥꯅ ꯌꯥꯜꯂꯛꯄ ꯆꯨꯅꯤ ꯑꯗꯨꯅ ꯃꯈꯨꯠꯇꯨꯅ ꯆꯦꯠꯅ ꯄꯥꯏꯁꯤꯟꯖꯩ꯫ ꯅꯨꯡꯁꯤꯔꯨꯕ, ꯇꯥꯔꯨꯗ꯭ꯔꯕ, ꯇꯅꯤꯛ ꯇꯅꯤꯛꯂꯕ ꯈꯣꯟꯖꯦꯜ ꯑꯃꯅ, "ꯊꯣꯏ꯫" ꯈꯣꯟꯖꯦꯜ ꯑꯗꯣ ꯇꯥꯕꯗ ꯊꯣꯏꯕꯤꯁꯅꯥ ꯃꯥꯒꯤ ꯃꯤꯍꯨꯜ ꯑꯗꯣ ꯊꯨꯅ ꯆꯦꯟꯕꯗꯧꯅ ꯇꯧꯔꯛꯏ, ꯑꯗꯨꯒ ꯂꯦꯞꯄ ꯂꯩꯇꯅ ꯄꯤꯔꯥꯡꯁꯨ ꯆꯦꯟꯊꯔꯛꯏ꯫ ꯃꯥꯒꯤ ꯌꯥꯜꯂꯛꯄ ꯆꯨꯅꯤ ꯑꯗꯨꯅ ꯃꯈꯨꯠꯇꯨꯅ ꯆꯦꯠꯅ ꯄꯥꯏꯗꯨꯅ ꯁꯨꯔꯨ ꯁꯨꯔꯨ ꯅꯩꯔꯤ꯫ ꯑꯃꯨꯛꯀꯁꯨ ꯇꯞꯅ, "ꯊꯣꯏ꯫" ꯆꯤꯡꯂꯦꯝꯕ ꯊꯣꯏꯕꯤꯁꯅꯥꯒꯤ ꯃꯥꯡꯗ ꯂꯦꯞꯄꯤ꯫ ꯆꯤꯡꯂꯦꯝꯕ ꯅꯨꯡꯁꯤꯔꯕꯤ ꯃꯥꯒꯤ ꯊꯣꯏ ꯎꯖꯕꯗ ꯆꯤꯡꯂꯦꯝꯕꯁꯨ ꯂꯦꯞꯄ ꯂꯩꯇꯅ ꯄꯤ ꯇꯥꯔꯛꯏ꯫ ꯆꯤꯡꯂꯦꯝꯕ, "ꯊꯣꯏ, ꯁꯦ, ꯅꯃꯤꯠꯇ ꯄꯥꯡꯉꯣ, ꯑꯩ ꯂꯥꯛꯂꯦ꯫ ꯀꯩꯒꯤ ꯑꯩ ꯂꯥꯛꯂꯒ ꯅꯃꯤꯠꯇꯣ ꯎꯏꯁꯤꯜꯂꯤꯕꯅꯣ? ꯁꯦ, ꯄꯥꯡꯉꯣ, ꯑꯩ ꯂꯥꯛꯑꯦ꯫" ꯊꯣꯏꯕꯤꯁꯅꯥ ꯇꯞꯅ ꯃꯃꯤꯠꯇꯣ ꯄꯥꯡꯉꯤ꯫ ꯊꯣꯏꯕꯤꯁꯅꯥ ꯆꯤꯡꯂꯦꯝꯕ ꯎꯖꯕꯗ ꯈꯪꯍꯧꯗꯅ ꯃꯈꯥꯗ ꯐꯝꯊꯩ, ꯑꯗꯨꯒ ꯍꯤꯛ ꯍꯤꯛ ꯂꯥꯎꯅ ꯀꯞꯄꯤ꯫ ꯆꯤꯡꯂꯦꯝꯕꯁꯨ ꯑꯗꯨ ꯃꯉꯥꯏ ꯃꯈꯣꯜ ꯊꯣꯛꯇꯅ ꯀꯞꯄꯤ꯫ ꯆꯤꯡꯂꯦꯝꯕ ꯊꯣꯏꯕꯤꯁꯅꯥꯕꯨ ꯇꯞꯅ ꯍꯧꯒꯠꯄꯤ꯫ ꯃꯈꯣꯏ ꯑꯅꯤꯃꯛ ꯑꯃꯅ ꯑꯃꯕꯨ ꯃꯤꯠ ꯀꯨꯞꯇꯕꯤꯗ ꯌꯦꯡꯅꯩ꯫ ꯄꯤꯔꯥꯡꯁꯨ ꯂꯦꯞꯄ ꯂꯩꯇꯅ ꯆꯦꯟꯊꯔꯛꯏ꯫ ꯆꯤꯡꯂꯦꯝꯕ ꯊꯣꯏꯕꯤꯁꯅꯥꯒꯤ ꯇꯥꯔꯛꯂꯤꯕ ꯄꯤꯗꯣ ꯇꯞꯅ ꯇꯩꯊꯣꯛꯄꯤ꯫ ꯆꯤꯡꯂꯦꯝꯕ, "ꯅꯨꯡꯉꯥꯏꯔꯤꯀꯣ?" ꯊꯣꯏꯕꯤꯁꯅꯥ ꯅꯨꯡꯉꯥꯏꯔꯦ ꯍꯥꯏꯕꯒꯤ ꯃꯉꯛ ꯍꯥꯏ, ꯋꯥꯗꯤ ꯉꯥꯡꯖꯕ ꯉꯝꯖꯗꯦ꯫ ꯆꯤꯡꯂꯦꯝꯕ ꯅꯣꯛꯐꯦꯠ ꯇꯧꯔꯛꯏ꯫ ꯊꯣꯏꯕꯤꯁꯅꯥꯁꯨ ꯅꯣꯛꯐꯦꯠ ꯇꯧꯏ꯫ ꯆꯤꯡꯂꯦꯝꯕ, "ꯑꯗꯣ ꯊꯣꯏ, ꯑꯩ ꯅꯉꯣꯟꯗ ꯀꯩꯅꯣꯝ ꯍꯥꯏꯒꯦ꯫" ꯊꯣꯏꯕꯤꯁꯅꯥ, "ꯍꯥꯏꯌꯨ꯫" "ꯀꯩꯒꯤ ꯑꯩ ꯎꯕ ꯈꯨꯗꯤꯡꯗ ꯅꯪꯅ ꯇꯧꯔꯤꯗꯨꯕꯨ ꯀꯔꯤꯅꯣ?" ꯊꯣꯏꯕꯤꯁꯅꯥ, "ꯑꯩꯅ ꯀꯔꯤ ꯇꯧꯔꯒꯦ?" "ꯇꯧꯋꯦ꯫ ꯉꯍꯥꯟꯁꯨ ꯏꯁꯩ ꯁꯛꯐꯝꯗ ꯅꯪ ꯎꯏ꯫ ꯑꯩ ꯏꯁꯩ ꯁꯛꯄ ꯂꯣꯏꯔꯒ ꯅꯪꯕꯨ ꯊꯤꯕ ꯊꯣꯛꯂꯛꯏ꯫ ꯅꯪ ꯂꯩꯔꯝꯗꯦ꯫ ꯀꯩꯒꯤ ꯑꯩꯉꯣꯟꯗꯒꯤ ꯂꯥꯞꯅ ꯆꯦꯜꯂꯤꯅꯣ? ꯏꯕꯥꯅꯤ ꯀꯩ ꯍꯥꯏꯅꯈꯤꯒꯦ?" ꯊꯣꯏꯕꯤꯁꯅꯥ ꯃꯤꯠꯂꯨ ꯄꯤꯔꯥꯡ ꯆꯦꯟꯊꯔꯛꯏ꯫ ꯆꯤꯡꯂꯦꯝꯕ ꯋꯥ ꯃꯈꯥ ꯇꯥꯔꯛꯏ, "ꯀꯌꯥꯝ ꯀꯨꯏꯔꯦ ꯅꯪꯅ ꯑꯩꯕꯨ ꯋꯥꯍꯜꯂꯤꯕ? ꯀꯔꯤꯒꯤ ꯑꯩꯒꯤ ꯅꯝꯕꯔ ꯕ꯭ꯂꯣꯛ ꯇꯧꯔꯤꯅꯣ? ꯀꯔꯤꯒꯤ ꯅꯝꯕꯔ ꯁꯤꯜꯂꯤꯕꯅꯣ? ꯑꯩ ꯅꯪꯕꯨ ꯑꯗꯨꯝ ꯊꯤꯌꯦ꯫ ꯅꯪꯅ ꯑꯩꯉꯣꯟꯗꯒꯤ ꯂꯥꯞꯅꯕ ꯍꯣꯠꯅꯔꯤꯕ ꯀꯔꯤꯒꯤꯅꯣ?" ꯊꯣꯏꯕꯤꯁꯅꯥ, "ꯑꯩꯁꯦ ꯃꯤꯌꯥꯝꯅ ꯍꯪꯒꯣꯏꯅꯔꯝꯃꯤꯅꯦ꯫ ꯑꯩꯁꯦ ꯆꯦꯜꯂꯨꯔꯦ꯫" ꯆꯤꯡꯂꯦꯝꯕꯅ, "ꯑꯗꯨꯕꯨ ꯆꯦꯟꯕ ꯀꯧꯕ꯭ꯔꯣ? ꯑꯗꯨꯗꯤ ꯑꯩꯁꯨ ꯈꯪꯉꯤꯅ꯫ ꯅꯪ ꯂꯥꯟꯗꯦ꯫ ꯊꯣꯏ, ꯁꯦ ꯀꯞꯀꯅꯨ꯫ ꯅꯪꯅ ꯀꯞꯄꯒ ꯑꯩ ꯌꯦꯡꯕ ꯉꯝꯗꯦ꯫ ꯁꯦ ꯀꯞꯀꯅꯨ꯫" ꯄꯤꯔꯥꯡꯗꯣ ꯇꯞꯅ ꯇꯩꯊꯣꯛꯄꯤ꯫ ꯊꯣꯏꯕꯤꯁꯅꯥꯅ, "ꯑꯗꯣ ꯅꯪ ꯂꯨꯍꯣꯡꯕꯒꯤ ꯕꯥꯔꯇꯣꯟ ꯇꯧꯔꯛꯎꯀꯣ꯫" ꯆꯤꯡꯂꯦꯝꯕ ꯁ꯭ꯋꯥꯏ ꯂꯥꯎꯏ꯫ ꯊꯣꯏꯕꯤꯁꯅꯥ ꯋꯥ ꯃꯈꯥ ꯇꯥꯔꯛꯏ, "ꯑꯩ ꯈꯪꯉꯦ ꯅꯪ ꯂꯨꯍꯣꯡꯗꯣꯔꯦ ꯍꯥꯏꯕ꯫" ꯆꯤꯡꯂꯦꯝꯕꯅ, "ꯀꯅꯥꯒ?" ꯊꯣꯏꯕꯤꯁꯅꯥꯅ, "ꯐꯦꯁꯕꯨꯛꯇ ꯌꯥꯎꯔꯤꯗꯨꯗꯤ꯫" "ꯑꯗꯨ ꯌꯥꯎꯔ ꯀꯩꯗꯧꯔꯒꯦ?" ꯆꯤꯡꯂꯦꯝꯕ, "ꯑꯁ, ꯑꯗꯨꯒꯤ ꯑꯣꯏꯔꯦ꯫ ꯀꯩꯝ ꯄꯥꯈꯠꯀꯅꯣ꯫ ꯁꯦ, ꯑꯩ ꯍꯥꯏꯒꯦꯁꯦ, ꯁꯤꯗ ꯐꯝꯃꯣ꯫" ꯆꯤꯡꯂꯦꯝꯕꯅ ꯁꯣꯐꯥꯗ ꯐꯝꯍꯜꯂꯤ꯫ "ꯃꯗꯣ ꯑꯔꯥꯟꯕ ꯄꯝꯅꯦ ꯊꯣꯏ꯫ ꯑꯩꯒꯤ ꯅꯨꯄꯤꯗꯨꯒ ꯏꯆꯝ ꯆꯝꯅ ꯂꯣꯏꯅꯕꯅꯦ꯫ ꯍꯥꯏꯗꯤ ꯃꯥꯁꯨ ꯏꯁꯩ ꯁꯛꯏ, ꯑꯩꯁꯨ ꯏꯁꯩ ꯁꯛꯏ꯫ ꯑꯗꯣ ꯀꯩꯒꯤꯅꯣ ꯅꯪꯅ ꯑꯁꯨꯛ ꯌꯥꯝꯅ ꯊꯥꯖꯩꯗꯨꯕꯣ?" ꯊꯣꯏꯕꯤꯁꯅꯥꯅ, "ꯈꯪꯗꯦ, ꯑꯩ ꯌꯥꯝꯅ ꯋꯥꯏ꯫ ꯋꯥꯈꯜꯁꯦ ꯖꯥꯠ ꯖꯥꯠ ꯌꯥꯝꯅ ꯈꯜꯂꯦ꯫" "ꯃꯗꯣ ꯐꯠꯇꯦ, ꯇꯧꯒꯅꯨ꯫ ꯑꯗꯣ ꯑꯩ ꯋꯥ ꯑꯃ ꯍꯥꯏꯌꯨꯔꯥ?" ꯊꯣꯏꯕꯤꯁꯅꯥꯅ, "ꯀꯩ ꯋꯥꯅꯣ?" "ꯑꯩ ꯑꯩꯈꯣꯏ ꯃꯃꯥꯒ ꯕꯕꯥꯒꯗ ꯏꯕꯥꯅꯤꯒꯤ ꯋꯥꯔꯤ ꯄꯨꯝꯕ ꯍꯥꯏꯔꯦ꯫ ꯅꯪꯒꯤ ꯋꯥꯔꯤ ꯇꯝꯃꯦ꯫ ꯃꯃꯥ ꯕꯕꯥꯍꯣꯏꯅꯁꯨꯅꯦ ꯍꯔꯥꯎ ꯍꯔꯥꯎꯅ ꯌꯥꯔꯛꯑꯦ꯫ ꯆꯤꯡꯂꯦꯝꯕ, ꯏꯕꯥꯅꯤꯗꯤ ꯀꯩꯗꯧꯅꯨꯡꯗ ꯂꯥꯞꯅꯕ ꯌꯥꯔꯣꯏꯌꯦ꯫ ꯁꯦ, ꯀꯞꯀꯅꯨ꯫ ꯁꯦ, ꯅꯣꯛꯑꯣꯕ꯫" ꯊꯣꯏꯕꯤꯁꯅꯥ ꯀꯞꯅꯣꯛ ꯇꯧꯔꯛꯏ꯫ ꯆꯤꯡꯂꯦꯝꯕꯅ, "ꯑꯗꯣ ꯅꯪꯁꯦ ꯌꯥꯝꯅ ꯅꯨꯡꯁꯤꯌꯦ꯫ ꯑꯗꯣ ꯅꯪꯗꯤ ꯑꯩ ꯅꯨꯡꯁꯤꯗ꯭ꯔꯥ?" ꯊꯣꯏꯕꯤꯁꯅꯥ ꯇꯞꯅ, "ꯑꯩꯁꯨ ꯅꯪꯕꯨ ꯅꯨꯡꯁꯤꯌꯦ꯫" ꯇꯥꯟꯖꯥ ꯑꯗꯨꯗ ꯗꯥꯏꯅꯥꯁꯨ ꯆꯪꯂꯛꯏ꯫ ꯃꯈꯣꯏ ꯑꯅꯤ ꯈꯤꯇꯪ ꯂꯥꯞꯊꯣꯛꯅ ꯐꯝꯃꯤ꯫ ꯗꯥꯏꯅꯥꯅ, "ꯁꯦ, ꯆꯥꯁꯦ ꯄꯥꯏꯁꯦ꯫ ꯑꯗꯣ ꯅꯕꯥꯅꯤ ꯀꯩꯀꯩ ꯋꯥꯔꯤ ꯁꯥꯟꯅꯔꯒꯦ?" ꯆꯤꯡꯂꯦꯝꯕꯅ, "ꯆꯦ, ꯑꯩ ꯃꯥ ꯉꯁꯤꯁꯦ ꯌꯨꯝꯗ ꯄꯨꯔꯅꯤ꯫" ꯗꯥꯏꯅꯥꯅ, "ꯍꯣꯏ, ꯑꯗꯣ ꯑꯃꯁꯦ ꯅꯪꯒꯤꯗꯃꯛꯇ ꯌꯥꯝꯅ ꯋꯥꯖꯔꯕꯅꯤꯀꯣ꯫" ꯆꯤꯡꯂꯦꯝꯕꯅ, "ꯃꯥꯅ ꯑꯩ ꯑꯣꯏꯅ ꯋꯥꯍꯜꯂꯒ꯫" ꯑꯁꯨꯝꯅ ꯃꯈꯣꯏ ꯉꯥꯏꯍꯥꯛ ꯋꯥꯔꯤ ꯁꯥꯟꯅꯔꯒ ꯆꯤꯡꯂꯦꯝꯕ ꯊꯣꯏꯕꯤꯁꯅꯥ ꯆꯦꯟꯕ ꯍꯥꯏꯕꯗꯨ ꯑꯣꯏꯔꯦ꯫ ꯑꯍꯜ ꯂꯃꯟꯁꯨ ꯌꯥꯅꯗꯨꯅ ꯆꯥꯎꯅ ꯂꯨꯍꯣꯡꯗꯨꯅ ꯅꯨꯡꯁꯤꯔꯕ ꯃꯄꯥꯔꯤ ꯑꯃ ꯐꯪꯗꯨꯅ ꯃꯄꯥꯔꯤ ꯑꯗꯨꯒꯤ ꯑꯁꯥꯗ ꯅꯨꯡꯉꯥꯏꯅ ꯂꯩꯈꯤ꯫ ꯋꯥꯔꯤ ꯑꯁꯤꯕꯨ ꯍꯧꯕꯗꯒꯤ ꯂꯣꯏꯕ ꯐꯥꯎꯕ ꯇꯥꯕꯤꯔꯤꯕ ꯈꯨꯗꯤꯡꯃꯛꯄꯨ ꯏꯁꯣꯔꯤ ꯑꯀꯣꯏꯖꯝꯅ ꯑꯃꯨꯛꯀ ꯍꯟꯅ ꯊꯥꯒꯠꯄ ꯐꯣꯡꯗꯣꯛꯆꯔꯤ꯫